ꯉꯥꯟꯊꯣꯏꯒꯤ ꯊꯧꯔꯝ ꯄꯨꯝꯕ ꯂꯣꯏꯈ꯭ꯔꯦ꯫ ꯊꯣꯏꯕꯤꯁꯨ ꯃꯇꯝ ꯁꯨꯔꯛꯇꯨꯅ ꯅꯥꯎ ꯄꯨꯔꯤꯕ ꯑꯉꯥꯡ ꯑꯗꯨ ꯇꯥꯏꯕꯪꯂꯛꯇ ꯇꯤꯜꯂꯔꯦ꯫ ꯃꯆꯥꯒꯤ ꯅꯨꯡꯁꯤꯕ ꯃꯥꯏꯊꯣꯡ ꯌꯦꯡꯖꯔꯒ ꯑꯋꯥꯕ ꯀꯣꯛꯀꯗ꯭ꯔꯥ ꯍꯥꯏꯔꯒ ꯍꯦꯟꯅ ꯍꯦꯟꯅ ꯃꯥꯒꯤ ꯑꯋꯥꯕ ꯅꯤꯡꯁꯤꯡꯅꯅꯕ ꯃꯆꯥꯛ ꯑꯃ ꯑꯣꯏꯔꯛꯂꯦ꯫ ꯑꯗꯨꯕꯨ ꯃꯆꯥꯒꯤꯗꯃꯛ ꯈꯜꯂꯒ ꯃꯃꯤꯠꯇꯒꯤ ꯃꯄꯤ ꯇꯥꯍꯟꯗꯕ ꯉꯝꯈ꯭ꯔꯦ꯫ ꯄꯨꯔꯅꯤꯃꯥꯁꯨ ꯅꯨꯃꯤꯠ ꯈꯨꯗꯤꯡ ꯂꯥꯛꯄꯤꯗꯨꯅ ꯊꯣꯏꯕꯤꯒꯤ ꯃꯇꯦꯡ ꯄꯥꯡꯕꯤꯔꯤ, ꯃꯤꯔꯣꯜ ꯂꯩꯖꯗꯕꯅꯤ ꯈꯟꯅ꯫ ꯆꯍꯤ 3ꯒꯤ ꯃꯇꯨꯡ ꯑꯕꯦꯝꯅ, "ꯃꯃꯥ, ꯃꯃꯥ!" ꯊꯣꯏꯕꯤꯅ, "ꯃꯃꯥ ꯕꯣꯕꯣꯛꯀꯤ ꯃꯅꯥꯛꯇ ꯂꯩꯌꯦ꯫ ꯃꯃꯣꯅ ꯆꯣꯀ꯭ꯂꯦꯠ ꯂꯩꯕꯤꯔꯛꯇꯦ ꯑꯩꯗꯤ꯫ ꯅꯣꯏ ꯃꯃꯣꯗꯤ?" ꯃꯥꯂꯦꯝꯅ, "ꯏꯇꯩꯃ, ꯑꯩꯁꯨ ꯂꯩꯌꯦ꯫" "ꯑꯣ, ꯐꯔꯦ, ꯐꯔꯦ꯫ ꯑꯗꯣ ꯑꯩꯈꯣꯏ ꯑꯅꯤ ꯋꯥꯔꯤ ꯁꯥꯟꯅꯗꯧꯕ ꯂꯩꯀꯣ꯫" "ꯀꯩ ꯋꯥꯔꯤꯅꯣ ꯍꯥꯏꯁꯦ?" ꯊꯣꯏꯕꯤꯁꯨ ꯃꯅꯦꯝꯒꯤ ꯁꯦꯕꯥ ꯇꯧꯕ ꯂꯣꯏꯔꯕꯗ ꯊꯣꯛꯂꯛꯂꯦ꯫ ꯃꯥꯂꯦꯝꯁꯨ ꯑꯗꯨꯝ ꯏꯟꯅꯔꯛꯏ꯫ ꯇꯤꯚꯤ ꯀꯥ ꯑꯗꯨꯗ ꯐꯝꯂꯒ ꯊꯣꯏꯕꯤꯅ ꯋꯥꯗꯨ ꯍꯧꯗꯣꯔꯛꯂꯦ꯫ "ꯌꯥꯝꯕꯨꯡ, ꯑꯕꯦꯝꯁꯨ ꯆꯍꯤ 3 ꯁꯨꯔꯦ꯫ ꯑꯗꯨꯒ ꯌꯥꯝꯕꯨꯡꯁꯨ ꯃꯇꯝ ꯍꯦꯟꯗꯣꯛꯈꯤꯗꯧꯔꯦ꯫ ꯂꯨꯍꯣꯡꯅꯕ ꯇꯧꯔꯁꯦ꯫" "ꯑꯁ, ꯂꯣꯏꯔꯦ꯫ ꯀꯩ ꯀꯩ ꯌꯥꯝ ꯂꯨꯕꯒ ꯃꯥꯜꯂꯦ꯫" "ꯑꯁꯤꯗꯒꯤ ꯍꯦꯟꯅ ꯂꯨꯕ ꯀꯩꯁꯨ ꯂꯩꯇꯦ꯫ ꯏꯃꯥ ꯍꯣꯏꯁꯨ ꯑꯍꯜ ꯑꯣꯏꯅ ꯑꯣꯏꯔꯛꯂꯦ꯫" "ꯍꯣꯏꯁꯦ, ꯌꯦꯡꯂꯒꯦ꯫" "ꯌꯦꯡꯂꯒꯦ ꯅꯠꯇꯦ, ꯍꯟꯗꯛꯀꯤꯁꯤꯗꯤ ꯌꯥꯍꯜꯂꯁꯤꯀꯣ꯫" "ꯍꯣꯏ, ꯏꯃꯥ ꯍꯣꯏꯒ ꯇꯥꯟꯅꯔꯁꯦ꯫" "ꯑꯩ ꯆꯥ ꯁꯦꯝꯂꯛꯈꯤꯒꯦ꯫" "ꯌꯥꯔꯦ, ꯌꯥꯔꯦ, ꯑꯩ ꯑꯗꯨꯝ ꯆꯠꯂꯒꯦ꯫" ꯃꯥꯂꯦꯝꯗꯨ ꯑꯕꯦꯝꯗ ꯑꯣꯟꯁꯤꯟꯗꯨꯅ ꯍꯥꯏꯔꯛꯏ, "ꯑꯕꯦꯝ, ꯃꯥꯃꯣ ꯆꯠꯂꯒꯦꯀꯣ꯫" ꯑꯕꯦꯝꯗꯨ ꯃꯉꯛꯀ ꯅꯣꯝꯂꯒ ꯈꯨꯝꯂꯛꯏ, "ꯎꯝ꯫" ꯃꯥꯂꯦꯝꯅ ꯂꯨꯍꯣꯡꯗ꯭ꯔꯤꯉꯩ ꯃꯁꯥ ꯃꯁꯥ ꯑꯃꯨꯛꯇꯪ ꯎꯅꯊꯣꯛꯄ ꯐꯩ ꯈꯟꯅ ꯍꯥꯏꯃꯟꯕꯗꯒꯤ ꯃꯥꯒ ꯂꯨꯍꯣꯡꯒꯗꯧꯔꯤꯕ ꯅꯨꯄꯤ ꯑꯗꯨꯒ ꯃꯈꯣꯏ ꯑꯅꯤ ꯃꯐꯝ ꯑꯃꯗ ꯂꯥꯛꯂꯦ꯫ ꯃꯥꯂꯦꯝꯅ, "ꯂꯥꯏꯖ ꯍꯥꯏꯕ ꯅꯠꯇ꯭ꯔꯥ?" ꯂꯥꯏꯖꯅ, "ꯍꯣꯏ꯫" "ꯑꯣ, ꯑꯗꯣ ꯑꯩꯅ ꯑꯝꯇ ꯎꯅꯁꯤ ꯍꯥꯏꯕꯁꯤ ꯅꯪ ꯂꯥꯟꯅ ꯂꯧꯕ꯭ꯔꯥ?" "ꯂꯧꯗꯦꯗ, ꯀꯩꯗꯧꯕꯩ ꯂꯥꯟꯅ ꯈꯟꯗꯣꯏꯅꯣ?" "ꯍꯥꯏꯗꯤ ꯁꯨꯝ ꯃꯌꯥꯝꯅ ꯄꯥꯛꯅ ꯇꯧꯅꯗꯕ ꯊꯕꯛ ꯑꯣꯏꯕꯁꯤꯗ꯫" "ꯀꯩꯁꯨ ꯀꯥꯏꯗꯕ꯭ꯔꯥ ꯍꯥꯏꯅ ꯈꯜꯂꯦ ꯑꯩꯗꯤ꯫" "ꯅꯪꯅꯕꯨ ꯂꯥꯟꯅ ꯈꯟꯗ꯭ꯔꯗꯤ ꯌꯥꯔꯦ꯫" ꯑꯍꯜꯁꯤꯡꯒꯤ ꯊꯧꯔꯥꯡꯁꯦ ꯏꯁꯥꯅꯗꯤ ꯌꯥꯔꯦꯀꯣ?" "ꯍꯣꯏ꯫" "ꯑꯗꯣ ꯑꯩꯅ ꯉꯁꯤ ꯃꯐꯝ ꯑꯁꯤꯗ ꯀꯧꯔꯤꯕꯁꯦ ꯑꯩꯒꯤ ꯑꯣꯏꯕ ꯄꯥꯔꯁꯣꯅꯦꯜ ꯋꯥꯔꯤ ꯈꯔ ꯍꯥꯏꯅꯤꯡꯕꯒꯤꯅꯦ꯫" "ꯍꯣꯏ, ꯌꯥꯏꯌꯦ꯫" "ꯑꯩ ꯍꯥꯟꯅ ꯅꯨꯄꯤ ꯊꯤꯔꯝꯃꯦ ꯍꯥꯏꯕꯁꯤ ꯈꯪꯕꯤꯔꯕ꯭ꯔꯥ?" "ꯍꯣꯏ, ꯑꯩ ꯍꯥꯟꯅ ꯌꯥꯝꯕꯨꯡꯒꯤ ꯋꯥꯔꯤ ꯂꯣꯏꯅ ꯇꯥꯖꯔꯦ꯫" "ꯑꯣ, ꯑꯩꯈꯣꯏ ꯏꯃꯥꯅ ꯍꯥꯟꯅ ꯍꯥꯏꯔꯝꯕ꯭ꯔꯥ?" "ꯅꯠꯇꯦ, ꯊꯣꯏꯕꯤꯗꯒꯤ ꯈꯪꯕꯅꯦ꯫" "ꯃꯥꯒꯗꯤ ꯀꯃꯥꯏꯅ?" "ꯊꯣꯏꯕꯤꯁꯦ ꯑꯩꯒꯤ ꯑꯉꯥꯡ ꯑꯣꯏꯔꯤꯉꯩꯒꯤ ꯃꯔꯨꯞꯅꯦ꯫ ꯑꯩꯈꯣꯏꯅ ꯌꯨꯝ ꯍꯣꯡꯒꯠꯇꯨꯅ ꯂꯩꯔꯛꯄꯅꯦ꯫" "ꯑꯣ꯫" "ꯌꯥꯝꯕꯨꯡ, ꯑꯩꯅ ꯌꯥꯝꯕꯨꯡꯗ ꯀꯔꯤꯁꯨ ꯆꯤꯡꯅꯕ ꯅꯨꯡꯉꯥꯏꯇꯕ ꯂꯩꯖꯗꯦ꯫ ꯌꯥꯝꯕꯨꯡꯅ ꯄꯥꯝꯂꯤꯕ ꯈꯨꯗꯤꯡ ꯑꯩꯅ ꯊꯨꯡꯍꯟꯕ ꯉꯝꯅꯅꯕ ꯍꯣꯠꯅꯖꯒꯦ꯫" ꯃꯥꯂꯦꯝ ꯀꯩꯁꯨꯝꯇ ꯈꯨꯝꯂꯛꯇ꯭ꯔꯦ꯫ ꯂꯥꯏꯖꯗꯨ ꯃꯈꯥ ꯑꯃꯨꯛꯀꯁꯨ ꯇꯥꯔꯛꯏ꯫ "ꯍꯣꯏ, ꯁꯅꯥꯊꯣꯏꯒ ꯑꯩꯒ ꯌꯦꯡꯅꯕꯗ ꯑꯉꯥꯡ ꯑꯣꯏꯔꯝꯕ ꯌꯥꯏ꯫ ꯑꯗꯨꯕꯨ ꯑꯩꯅ ꯑꯩꯒꯤ ꯏꯆꯦꯅꯤ ꯍꯥꯏꯅ ꯈꯟꯖꯒꯦ꯫ ꯌꯥꯝꯕꯨꯡꯅ ꯑꯩꯕꯨ ꯏꯆꯦꯒꯤ ꯃꯐꯝꯗꯒꯤ ꯃꯤꯅꯨꯡꯁꯤ ꯈꯔ ꯈꯥꯏꯕꯤꯌꯨ꯫ ꯄꯨꯟꯁꯤ ꯆꯨꯞꯄ ꯏꯆꯦ ꯑꯃꯗꯤ ꯌꯥꯝꯕꯨꯡ ꯑꯅꯤꯒꯤ ꯁꯦꯕꯥ ꯇꯧꯕ ꯉꯝꯕ ꯑꯣꯏꯖꯒꯦ꯫" ꯃꯥꯂꯦꯝꯗꯨ ꯃꯄꯨꯛꯅꯤꯡ ꯅꯨꯡꯁꯤꯔꯛꯏ꯫ ꯅꯍꯥꯟ ꯃꯈꯩ ꯃꯥꯅ ꯂꯨꯍꯣꯡꯂꯣ ꯍꯥꯏꯕ ꯌꯥꯗꯕꯁꯦ, ꯃꯥꯅ ꯈꯟꯖꯔꯤꯕ, ꯅꯤꯡꯖꯔꯤꯕ ꯄꯨꯝꯕ ꯑꯁꯤ ꯑꯣꯟꯅ ꯇꯩꯅꯕ ꯑꯣꯏꯔꯛꯀꯗ꯭ꯔꯥ ꯈꯟꯕꯅꯤ꯫ ꯑꯗꯨꯕꯨ ꯃꯥꯒꯤ ꯉꯁꯤ ꯑꯣꯏꯒꯗꯧꯔꯤꯕꯅꯤ ꯍꯥꯏꯔꯤꯕ ꯅꯨꯄꯤ ꯑꯁꯤꯅ ꯍꯥꯏꯔꯛꯂꯤꯕ ꯋꯥꯍꯩ ꯈꯔ ꯑꯁꯤꯅ ꯃꯥꯕꯨ ꯄꯨꯡꯉꯥꯎ ꯉꯥꯎꯍꯜꯂꯦ꯫ ꯃꯈꯣꯏ ꯑꯅꯤꯁꯨ ꯉꯥꯏꯍꯥꯛ ꯑꯄꯦꯟ ꯄꯦꯟꯗ ꯍꯥꯏꯅꯔꯒ ꯃꯌꯨꯝ ꯃꯌꯨꯝꯗ ꯍꯟꯅꯔꯛꯂꯦ꯫ ꯃꯌꯥꯝꯅ ꯁꯤꯟꯗꯨꯅ ꯃꯥꯂꯦꯝꯁꯨ ꯂꯨꯍꯣꯡꯈ꯭ꯔꯦ꯫ ꯊꯣꯏꯕꯤ ꯃꯅꯦꯝꯗ ꯄꯥꯎ ꯇꯝꯖꯩ꯫ "ꯏꯃꯥ, ꯌꯥꯝꯕꯨꯡꯒꯤ ꯅꯨꯄꯤꯗꯣ ꯃꯁꯛꯁꯨ ꯌꯥꯝ ꯐꯖꯩ, ꯌꯥꯝ ꯐꯒꯗꯕ ꯃꯥꯜꯂꯦ꯫ ꯑꯗꯨꯒ ꯃꯥꯁꯦ ꯑꯩꯒꯤ ꯑꯉꯥꯡ ꯑꯣꯏꯔꯤꯉꯩꯒꯤ ꯃꯔꯨꯞꯅꯦ꯫ ꯀꯨꯏꯅ ꯎꯅꯔꯨꯗ꯭ꯔꯒ ꯍꯟꯗꯛꯇ ꯊꯦꯡꯅꯕꯅꯦ꯫ ꯂꯩꯃꯅ ꯀꯔꯤ ꯃꯃꯤꯡ ꯀꯧꯋꯦ ꯍꯥꯏꯕꯅꯣ?" ꯊꯣꯏꯕꯤꯅ, "ꯂꯥꯏꯖ ꯍꯥꯏꯕꯅꯤ ꯏꯃꯥ꯫" "ꯑꯣ, ꯗꯣꯛꯇꯔꯅꯦ ꯍꯥꯏꯕ?" "ꯍꯣꯏ ꯏꯃꯥ, ꯑꯩꯒ ꯍꯟꯗꯛ ꯌꯥꯝꯕꯨꯡꯈꯣꯏꯒꯤ ꯏꯃꯥꯒ ꯆꯠꯂꯨꯕꯗꯣ, ꯑꯗꯨꯗ ꯃꯥꯅꯤ ꯍꯥꯏꯕꯁꯦ ꯈꯪꯕꯅꯦ꯫" "ꯐꯔꯦ ꯐꯔꯦ, ꯑꯩꯈꯣꯏꯒꯤꯁꯨ ꯃꯈꯣꯏꯒꯤꯁꯨ ꯀꯅꯥ ꯂꯩꯖꯕ ꯅꯠꯇꯦ꯫ ꯑꯗꯨꯅ ꯅꯈꯣꯏꯅ ꯃꯇꯝ ꯄꯨꯝꯕꯗ ꯑꯃꯅ ꯑꯃꯒꯤ ꯃꯇꯦꯡ ꯄꯥꯡꯅꯒꯗꯕꯅꯤꯀꯣ꯫ ꯈꯠꯅꯕ ꯁꯥꯎꯅꯕ ꯌꯥꯗꯦꯀꯣ꯫" "ꯍꯣꯏ, ꯏꯃꯥ꯫" ꯃꯇꯝꯅ ꯀꯅꯥꯕꯨꯁꯨ ꯉꯥꯏꯕꯤꯗꯕꯒꯨꯝ ꯑꯁꯨꯝ ꯑꯁꯨꯝ ꯍꯧꯖꯤꯟꯈꯤ꯫ ꯊꯣꯏꯕꯤ ꯃꯄꯨꯔꯣꯏꯕꯅ ꯃꯐꯝꯗ ꯁꯤꯟꯅꯕꯤꯔꯝꯕ ꯃꯥꯒꯤ ꯐꯤꯖꯤꯒꯤ ꯃꯅꯤ ꯑꯗꯨꯕꯨ ꯆꯦꯠꯅ ꯊꯝꯖꯤꯟꯖꯩ꯫ ꯃꯅꯦꯝꯁꯨ ꯁꯣꯟꯖꯤꯜꯂꯛꯂꯕꯅꯤꯅ ꯏꯃꯨꯡ ꯑꯗꯨꯒꯤ ꯊꯕꯛ ꯏꯪꯈꯥꯡꯗꯒꯤ ꯍꯧꯔꯒ ꯄꯨꯝꯅꯃꯛ ꯃꯥꯒꯤꯅꯤ꯫ ꯃꯁꯤꯒꯤ ꯃꯔꯛ ꯑꯁꯤꯗ ꯁꯃꯥꯖ ꯑꯁꯤꯗ ꯆꯍꯤ ꯅꯧꯔꯤꯕꯤ ꯃꯧ ꯅꯍꯥ ꯑꯃꯅ ꯂꯨꯈ꯭ꯔꯥꯎ ꯑꯣꯏꯍꯧꯕ ꯑꯃꯗꯤ ꯃꯆꯥꯅꯨꯄꯤ ꯑꯃꯒ ꯂꯩꯕ ꯍꯥꯏꯕꯁꯤ ꯑꯋꯥꯕꯅꯤ꯫ ꯊꯣꯏꯕꯤꯒꯤ ꯈꯟꯕꯗ ꯂꯩꯃ ꯁꯤꯕ ꯉꯝꯗ꯭ꯔꯦ ꯍꯥꯏꯕꯗꯨ ꯑꯣꯏꯔꯦ꯫ ꯑꯗꯨꯕꯨ ꯑꯈꯥꯡ ꯀꯟꯕꯤ ꯅꯨꯄꯤꯅꯤ꯫ ꯃꯇꯝ ꯄꯨꯝꯕꯗ ꯅꯥꯏꯇꯣꯝ ꯇꯥꯗꯦ꯫ ꯃꯅꯦꯝꯅ ꯁꯣꯜꯂꯕꯅꯤꯅ ꯃꯈꯣꯏꯒꯤ ꯌꯨꯝꯗꯨ ꯏꯆꯤꯛ ꯆꯤꯛꯄꯗꯨ ꯈꯔ ꯃꯈꯩ ꯐꯅꯕ ꯍꯥꯏꯗꯨꯅ ꯊꯣꯏꯕꯤꯅ ꯃꯈꯣꯏꯒꯤ ꯂꯩꯖꯔꯤꯕ ꯏꯪꯈꯣꯜ ꯑꯗꯨꯗ ꯕꯣꯔꯗꯤꯡ ꯊꯝꯐꯝ ꯁꯦꯝꯖꯗꯨꯅ ꯁꯥꯇ꯭ꯔꯤ ꯀꯌꯥ ꯑꯃ ꯊꯝꯃꯤ꯫ ꯂꯩꯔꯤꯕ ꯁꯥꯇ꯭ꯔꯤꯁꯤꯡ ꯑꯗꯨꯒꯤ ꯋꯥꯔꯗꯦꯟ ꯑꯃ ꯊꯝꯃꯤ ꯑꯃꯗꯤ ꯃꯈꯣꯏ ꯏꯃꯨꯡ ꯃꯅꯨꯡꯒꯤ ꯃꯇꯦꯡ ꯄꯥꯡꯕꯤꯅꯕ ꯅꯨꯄꯤ ꯑꯃꯁꯨ ꯂꯩ꯫ ꯇꯁꯦꯡꯕꯗꯤ ꯅꯨꯄꯤ ꯑꯗꯨ ꯃꯈꯣꯏꯒꯤ ꯏꯃꯨꯡꯒꯤ ꯊꯕꯛ ꯁꯨꯅꯕ ꯉꯥꯛ ꯅꯠꯇꯦ꯫ ꯊꯕꯛꯇꯤ ꯀꯩꯁꯨ ꯅꯠꯇꯦ꯫ ꯊꯣꯏꯕꯤꯅꯇ ꯑꯗꯨꯝ ꯍꯣꯠꯅꯖꯕꯅꯤ꯫ ꯃꯥꯅ ꯆꯥꯛ ꯊꯣꯡꯂꯤꯉꯩ ꯃꯆꯥ ꯌꯦꯡꯕꯤꯕ, ꯃꯥꯅ ꯊꯕꯛ ꯆꯠꯊꯣꯛꯄꯗ ꯃꯥꯒ ꯂꯣꯏꯅꯅꯕ ꯍꯥꯏꯅ ꯊꯝꯕꯅꯤ꯫ ꯍꯥꯏꯅꯕ ꯂꯩ, ꯅꯥꯏꯇꯣꯝ ꯇꯥꯕ ꯁꯖꯤ ꯀꯩꯅ ꯆꯥꯏ ꯍꯥꯏꯅ꯫ ꯑꯗꯨꯃꯛ ꯑꯣꯏꯗꯅꯕ ꯇꯧꯕꯅꯤ꯫ ꯑꯗꯨꯃꯛꯅ ꯃꯥꯒꯤ ꯌꯦꯛꯅꯕ ꯌꯥꯝꯃꯤ ꯍꯥꯏꯕ ꯅꯠꯇꯦ, ꯃꯤꯒꯤ ꯃꯤꯅꯣꯛ ꯃꯩꯁꯥ ꯆꯪꯉꯛꯇꯅꯕꯅꯤ꯫ ꯍꯧꯖꯤꯛꯇꯤ ꯑꯕꯦꯝꯁꯨ ꯆꯥꯎꯔꯛꯂꯦ, ꯀ꯭ꯂꯥꯁ 12 ꯀꯥꯔꯦ꯫ ꯂꯩꯃꯁꯨ ꯑꯍꯜ ꯂꯩꯅꯥꯗꯒꯤ ꯂꯩꯈꯤꯗ꯭ꯔꯦ꯫ ꯌꯨꯝ ꯑꯁꯤꯗ ꯃꯃꯥ ꯃꯆꯥꯇ ꯉꯥꯏꯔꯕꯅꯤ ꯃꯈꯣꯏꯒꯤꯅꯤ ꯍꯥꯏꯕꯗ꯫ ꯃꯇꯝ ꯑꯃꯗ ꯃꯥꯂꯦꯝꯅ ꯑꯕꯦꯝꯕꯨ ꯀꯣꯏꯁꯦꯟ ꯁꯦꯟꯅꯕꯒꯨꯝ, ꯑꯕꯦꯝꯅ ꯃꯥꯂꯦꯝꯒꯤ ꯃꯆꯥꯕꯨ ꯑꯃꯨꯛ ꯁꯦꯟꯅꯔꯦ꯫ ꯑꯕꯦꯝꯅ ꯃꯥꯂꯦꯝꯒꯤ ꯃꯆꯥ ꯄ꯭ꯔꯤꯟꯁꯦꯁ ꯄ꯭ꯔꯤꯟꯁꯤꯂꯥꯗꯒꯤ ꯆꯍꯤ 5ꯃꯨꯛ ꯍꯜꯂꯤ꯫ ꯑꯗꯨꯕꯨ ꯑꯕꯦꯝꯒ ꯄꯨꯟꯅ ꯇꯝꯒꯅꯤ ꯍꯥꯏꯅ ꯅꯤꯡꯉꯥꯏ ꯇꯧꯕꯗ ꯁ꯭ꯀꯨꯜ ꯄꯨꯟꯅ ꯇꯝꯃꯤ꯫ ꯊꯣꯏꯕꯤꯅ, "ꯑꯕꯦꯝꯃ, ꯅꯣꯏꯒꯤ ꯑꯦꯛꯖꯥꯝꯗꯨꯕꯨ ꯀꯔꯝ ꯀꯥꯟꯗ ꯍꯥꯏꯗꯣꯛꯀꯅꯤ ꯍꯥꯏꯒꯦ?" ꯑꯕꯦꯝꯅ, "ꯃꯃꯥ, ꯍꯟꯗꯛꯀꯤ ꯃꯟꯁꯤꯗꯗꯤ ꯍꯥꯏꯗꯣꯛꯀꯅꯤ ꯍꯥꯏ꯫" "ꯊꯣꯏ, ꯌꯦꯡꯉꯨ, ꯃꯃꯥ ꯋꯥ ꯍꯥꯏꯒꯦ꯫ ꯑꯩꯈꯣꯏꯒꯤꯅꯤ ꯍꯥꯏꯕꯗ ꯀꯅꯥꯁꯨ ꯂꯩꯇꯦ꯫ ꯑꯗꯨꯅꯅꯦ, ꯅꯪ ꯒ꯭ꯌꯥꯟ ꯇꯥꯎꯀꯣ꯫ ꯍꯧꯖꯤꯛ ꯅꯪꯁꯨꯅꯦ, ꯄꯤꯛꯇ ꯄꯤꯛꯂꯤꯕ ꯑꯉꯥꯡꯁꯨ ꯅꯠꯇ꯭ꯔꯦ꯫ ꯃꯃꯥꯅ ꯅꯪꯕꯨ ꯐꯥꯖꯤꯟ ꯄꯨꯟꯁꯤꯟꯗꯨꯅ ꯊꯝꯕꯁꯨ ꯄꯥꯝꯗꯦ꯫" "ꯃꯃꯥ, ꯑꯩꯕꯨ ꯂꯝ ꯍꯦꯟꯕ꯭ꯔꯥꯅꯦ?" "ꯍꯦꯜꯂꯦ ꯍꯥꯏꯕ ꯅꯠꯇꯦꯅꯦ, ꯏꯆꯥꯗꯤ ꯁꯅꯥꯅꯦ꯫ ꯃꯃꯥꯅ ꯄꯥꯝꯕ ꯈꯨꯗꯤꯡ ꯏꯆꯥꯅ ꯂꯣꯏꯅ ꯑꯣꯏꯔꯛꯄꯅꯦ꯫ ꯑꯗꯨꯅꯅꯦ, ꯉꯁꯤ ꯐꯥꯎꯕꯗ ꯃꯃꯥꯅ ꯍꯤꯡꯕ ꯉꯝꯂꯤꯕꯅꯦ꯫ ꯃꯃꯥꯅ ꯍꯤꯡꯂꯤꯕꯁꯦ ꯏꯆꯥꯒꯤꯗꯃꯛꯅꯦ꯫" "ꯃꯃꯥ, ꯑꯩ ꯃꯃꯥꯅ ꯍꯥꯏꯕ ꯂꯣꯏꯅ ꯏꯟꯒꯅꯤꯌꯦ꯫" "ꯑꯗꯨꯅꯤꯗꯅ, ꯏꯆꯥꯗꯤ ꯃꯔꯝ ꯃꯣꯛꯄꯅꯦ꯫ ꯑꯗꯣ ꯃꯃꯥꯅ ꯍꯧꯖꯤꯛ ꯍꯥꯏꯒꯦ ꯇꯧꯔꯤꯁꯦ ꯀꯩꯁꯨ ꯅꯠꯇꯦ꯫ ꯍꯧꯖꯤꯛꯁꯦ ꯅꯪꯒꯤ ꯈ꯭ꯋꯥꯏꯗꯒꯤ ꯂꯨꯕ ꯃꯇꯝꯅꯤ꯫ ꯍꯥꯏꯕꯗꯤ ꯑꯩꯈꯣꯏꯅ ꯑꯉꯥꯡ ꯑꯣꯏꯔꯤꯉꯩꯗꯒꯤ ꯏꯍꯩ ꯇꯝꯂꯛꯏꯁꯦ, ꯑꯩꯈꯣꯏꯅ ꯑꯍꯜ ꯑꯣꯏꯔꯕ ꯃꯇꯝꯗ ꯑꯁꯤꯅꯅꯦ ꯊꯣꯡ ꯑꯣꯏꯔꯒ ꯆꯠꯀꯗꯧꯔꯤꯕꯅꯤ꯫ ꯑꯗꯨꯅ ꯅꯪꯅꯅꯦ ꯃꯈꯥ ꯀꯔꯤ ꯇꯧꯕ ꯄꯥꯝꯃꯤ ꯍꯥꯏꯕꯗꯣ ꯃꯨꯟꯅ ꯈꯟꯒꯗꯕꯅꯤꯀꯣ꯫" "ꯃꯃꯥ, ꯃꯃꯥꯅ ꯑꯩꯁꯦ ꯀꯔꯤ ꯑꯣꯏꯍꯟꯕ ꯄꯥꯝꯃꯤ?" "ꯃꯃꯥꯅ ꯄꯥꯝꯕꯗꯨ ꯅꯠꯇꯦ ꯑꯩꯅ ꯄꯥꯝꯕꯗꯤ꯫ ꯅꯪꯅ ꯄꯥꯝꯂꯤꯕꯗꯣ ꯀꯔꯤꯅꯣ ꯍꯥꯏꯕꯗꯨꯅꯤꯅꯦ ꯑꯩꯅ ꯍꯪꯂꯤꯕꯁꯦ꯫ ꯑꯗꯨꯒꯤ ꯃꯇꯨꯡ ꯏꯟꯅ ꯈꯣꯡ ꯊꯥꯡꯒꯗꯕꯅꯤꯅꯦ꯫" "ꯍꯣꯏꯕ, ꯑꯗꯣ ꯕꯕꯥꯅ ꯑꯩ ꯀꯔꯤ ꯑꯣꯏꯍꯟꯅꯤ ꯍꯥꯏꯔꯝꯒꯦ ꯃꯃꯥ?" "ꯕꯕꯥꯅꯁꯨ ꯏꯃꯥꯅꯁꯨ ꯆꯞ ꯃꯥꯟꯅꯩ꯫ ꯏꯆꯥꯅ ꯄꯥꯝꯕ ꯑꯗꯣ ꯊꯨꯡꯍꯟꯅꯕ ꯍꯣꯠꯅꯒꯗꯧꯔꯤꯕꯅꯦ꯫" "ꯃꯃꯥ, ꯑꯩꯗꯤ ꯗꯣꯛꯇꯔ ꯑꯣꯏꯅꯤꯡꯉꯤꯕꯣ꯫" "ꯐꯔꯦ, ꯏꯆꯥꯅ ꯗꯣꯛꯇꯔ ꯄꯥꯝꯂꯕꯅꯤꯅꯅꯦ, ꯏꯆꯥꯅ ꯄꯥꯝꯂꯤꯕ ꯂꯝꯕꯤ ꯑꯗꯣ ꯆꯠꯅꯅꯕ ꯀꯩꯔꯥꯛꯇꯤ ꯏꯃꯥꯅ ꯊꯥꯒꯅꯤ꯫ ꯑꯗꯨꯕꯨ ꯃꯗꯨꯗ ꯊꯦꯡꯅꯕ ꯈꯨꯗꯤꯡꯗꯤ ꯅꯪꯒꯤ ꯅꯊꯧꯅꯤꯀꯣ꯫" "ꯍꯣꯏ ꯃꯃꯥ, ꯑꯩꯒꯤ ꯃꯃꯥ ꯅꯨꯡꯁꯤꯕꯤ, ꯑꯩꯒꯤꯗꯤ ꯃꯃꯥꯇꯅꯤ꯫ ꯑꯗꯨꯅ ꯑꯩꯗꯤꯅꯦ ꯃꯃꯥꯅ ꯍꯥꯏꯕ ꯂꯣꯏꯅ ꯏꯟꯒꯅꯤ꯫" ꯊꯣꯏꯕꯤꯁꯨ ꯅꯣꯛꯇꯨꯅ ꯃꯆꯥꯕꯨ ꯀꯣꯟꯁꯤꯟꯕꯤ꯫ "ꯇꯝꯕꯒꯤꯗꯤꯅꯦ ꯀꯗꯥꯏꯗꯅ ꯐꯒꯗꯒꯦ ꯍꯥꯏꯕꯗꯣ ꯃꯃꯥ ꯈꯜꯂꯒꯦ꯫ ꯅꯪꯅ ꯄꯥꯝꯕ ꯃꯐꯝꯗꯤ ꯂꯩꯕ꯭ꯔꯣ?" "ꯑꯗꯨꯗꯤ ꯃꯃꯥꯅ ꯑꯗꯨꯝ ꯊꯤꯕꯤꯌꯣ꯫" "ꯐꯔꯦ, ꯐꯔꯦ꯫" ꯊꯣꯏꯕꯤꯅ ꯃꯆꯥꯒꯤ ꯃꯈꯥ ꯇꯝꯊꯅꯕ ꯍꯥꯏꯗꯨꯅ ꯂꯣꯏꯅ ꯁꯤꯟꯕ ꯂꯥꯡꯕ ꯂꯣꯏꯈ꯭ꯔꯦ꯫ ꯑꯕꯦꯝꯃꯅ, "ꯃꯃꯥ, ꯑꯩꯈꯣꯏꯒꯤ ꯌꯨꯝ ꯑꯅꯧꯕ ꯑꯃ ꯁꯥꯔꯤꯁꯤ ꯀꯩꯒꯤꯅꯣ?" ꯊꯣꯏꯕꯤꯅ, "ꯑꯩꯈꯣꯏ ꯑꯅꯤ ꯂꯩꯅꯕꯅꯤꯅꯦ꯫" "ꯑꯁꯤꯗꯤ ꯀꯩꯗꯧꯔꯕ?" "ꯑꯁꯤꯒꯤ ꯌꯨꯝꯁꯤꯗꯤꯅꯦ, ꯅꯈꯣꯏ ꯄꯨꯄꯨꯅ ꯁꯥꯕꯤꯔꯝꯕꯅꯦ꯫ ꯃꯁꯤꯗ ꯅꯣꯏ ꯅꯦꯅꯦꯁꯨ ꯕꯕꯥꯁꯨ ꯂꯣꯏꯅ ꯆꯥꯎꯔꯛꯏꯅꯦ꯫ ꯑꯗꯨꯕꯨ ꯃꯣꯏꯗꯤꯅꯦ ꯂꯣꯏꯅ ꯂꯥꯏ ꯑꯣꯏꯈ꯭ꯔꯦ ꯍꯧꯖꯤꯛꯇꯤ꯫ ꯑꯗꯨꯒ ꯃꯃꯥꯅꯅꯦ ꯃꯈꯣꯏꯅ ꯁꯤꯟꯅꯔꯝꯕ ꯄꯣꯠ ꯆꯩꯁꯤꯡꯁꯦ ꯑꯃꯠꯇ ꯃꯥꯡꯍꯟꯕ ꯄꯥꯝꯗꯕ ꯑꯗꯨꯅꯅꯦ꯫ ꯑꯗꯣ ꯑꯅꯧꯕ ꯌꯨꯝꯁꯤꯗꯤ ꯄꯤꯛꯅ ꯁꯥꯗꯣꯏꯔꯣ? ꯄꯤꯛꯀꯅꯤ꯫ ꯑꯗꯨꯒꯅꯦ, ꯌꯨꯝꯁꯤꯗꯤ ꯑꯩꯈꯣꯏꯒꯤꯅꯦ ꯃꯩꯇꯩ ꯌꯨꯝꯖꯥꯎ ꯍꯥꯏꯕꯗꯨꯅꯦ꯫ ꯃꯇꯝ ꯑꯃꯗ ꯑꯍꯜꯁꯤꯡꯅ ꯁꯤꯟꯅꯕꯤꯔꯝꯕ ꯌꯨꯝꯗꯨꯅꯦ꯫ ꯑꯗꯨꯕꯨꯅꯦ, ꯃꯃꯥꯅꯅꯦ ꯑꯥꯔꯀꯤꯇꯦꯛꯆꯔ ꯅꯦꯛꯇꯨꯅ ꯍꯥꯟꯅꯒꯤ ꯃꯑꯣꯡ ꯄꯨꯝꯕ ꯌꯦꯡꯍꯜꯂꯕ ꯃꯇꯨꯡꯗꯅꯦ ꯅꯧꯅ ꯁꯥꯕꯅꯦ꯫ ꯍꯥꯏꯗꯤꯅꯦ, ꯍꯧꯖꯤꯛ ꯃꯇꯝꯒꯤ ꯅꯨꯡ ꯂꯩꯉꯣꯏ ꯍꯥꯞꯇꯨꯅ꯫ ꯃꯃꯥꯡꯉꯩꯗꯗꯤ ꯂꯩꯕꯥꯛꯅ ꯁꯥꯔꯝꯃꯤꯀꯣ꯫ ꯑꯗꯣ ꯃꯃꯥ, ꯃꯊꯛꯁꯦ ꯏꯅ ꯅꯠꯇ꯭ꯔꯒ ꯆꯔꯨꯅ ꯀꯨꯞꯄꯤ ꯍꯥꯏ꯫ ꯑꯗꯣ ꯑꯩꯈꯣꯏꯒꯤꯗꯤ ꯀꯩꯅ ꯀꯨꯞꯇꯣꯏꯅꯣ? ꯑꯗꯨꯁꯨ ꯆꯨꯝꯃꯦ꯫ ꯑꯗꯣ ꯍꯧꯖꯤꯛꯇꯤ ꯏ ꯊꯤꯕ ꯐꯪꯗ꯭ꯔꯦ꯫ ꯑꯃꯗꯤ ꯏꯅ ꯀꯨꯞꯂꯗꯤꯅꯦ, ꯁꯤꯗꯣꯛ ꯁꯤꯖꯤꯟ ꯍꯥꯏꯕ ꯑꯃꯁꯨ ꯂꯩ꯫ ꯑꯗꯨꯅ ꯑꯅꯧꯕ ꯃꯑꯣꯡꯗ ꯁꯦꯝꯗꯣꯏꯅꯦ꯫ ꯃꯃꯥ, ꯐꯖꯗꯧ ꯃꯥꯜꯂꯤꯕꯣ? ꯐꯖꯗꯣꯏꯅꯦ꯫ ꯃꯩꯇꯩ ꯌꯨꯝꯖꯥꯎ ꯍꯥꯏꯅꯔꯤꯕꯅꯦ꯫ ꯁꯣꯝꯗꯁꯨ ꯃꯥꯂꯦꯝ ꯑꯃꯗꯤ ꯂꯥꯏꯖꯒꯤ ꯄꯨꯟꯁꯤꯁꯨ ꯑꯁꯨꯝ ꯑꯁꯨꯝ ꯅꯣꯡꯃ ꯅꯣꯡꯃꯒꯤ ꯃꯑꯣꯡ ꯇꯥꯔꯛꯏ꯫ ꯅꯨꯃꯤꯠ ꯈꯨꯗꯤꯡꯒꯤ ꯂꯥꯏꯖꯅ ꯁꯅꯥꯊꯣꯏꯒꯤ ꯋꯥꯔꯤ ꯃꯥꯂꯦꯝꯗ ꯂꯤꯍꯜꯂꯤ꯫ ꯃꯥꯂꯦꯝꯅ ꯂꯩꯇ꯭ꯔꯦ ꯍꯥꯏ, ꯑꯗꯨꯕꯨ ꯂꯥꯏꯖꯅ ꯂꯤꯗꯕ ꯌꯥꯔꯣꯏ ꯍꯥꯏꯅ ꯅꯣꯡꯃꯒꯤ ꯋꯥꯔꯤ ꯌꯥꯝꯅ ꯁꯥꯡꯗ꯭ꯔꯕꯁꯨ ꯂꯤꯍꯜꯂꯤ꯫ ꯁꯅꯥꯊꯣꯏꯒꯤ ꯋꯥꯔꯤ ꯇꯥꯔꯒ ꯂꯥꯏꯖꯒꯤ ꯄꯣꯊꯥꯐꯝꯒꯤ ꯃꯑꯣꯡ ꯑꯣꯏꯔꯛꯂꯤ꯫ ꯅꯨꯃꯤꯗꯥꯡꯒꯤ ꯃꯇꯝꯅꯤ꯫ ꯂꯥꯏꯖꯅ, "ꯌꯥꯝꯕꯨꯡ, ꯋꯥꯔꯤ꯫" ꯃꯥꯂꯦꯝꯅ, "ꯋꯥꯔꯤ ꯂꯣꯏꯈ꯭ꯔꯦ ꯉꯔꯥꯡ꯫" "ꯌꯥꯔꯣꯏ꯫" "ꯀꯩꯒꯤꯅꯣꯕ ꯅꯪꯅ ꯅꯨꯡꯇꯤꯒꯤ ꯋꯥꯔꯤ ꯂꯤꯌꯨ ꯍꯥꯏꯁꯦ?" "ꯇꯥꯅꯤꯡꯕꯩ꯫" "ꯂꯩꯇ꯭ꯔꯦ, ꯅꯨꯡꯇꯤꯒꯤ ꯂꯤꯕꯗ ꯂꯣꯏꯔꯦ꯫" "ꯑꯩꯒ ꯌꯥꯝꯕꯨꯡꯒ ꯂꯨꯍꯣꯡꯕꯗꯤ ꯀꯨꯏꯗ꯭ꯔꯤ꯫" "ꯌꯥꯝ ꯀꯨꯏꯔꯝꯃꯔꯣꯏ꯫ ꯏꯕꯦꯝꯃ, ꯅꯆꯥ ꯂꯩꯁꯥꯕꯤ ꯐꯥꯔꯦ꯫" "ꯑꯗꯨꯏꯁꯨ꯫" "ꯔꯦꯀꯣꯔꯠ ꯑꯣꯏꯅ ꯇꯧꯔꯒ ꯊꯥꯗꯣꯛꯂꯗ꯭ꯔꯥ ꯈꯪꯗꯦꯗ꯫" "ꯌꯥꯝꯕꯨꯡ, ꯑꯗꯨꯅ ꯐꯗꯧ ꯃꯥꯜꯂꯦ꯫" "ꯃꯁꯤ꯫" ꯃꯥꯂꯦꯝꯅ, "ꯑꯕꯦꯝꯃꯁꯨ ꯃꯄꯥꯟꯗ ꯑꯣꯏꯅ ꯇꯝꯍꯜꯂꯅꯤ ꯍꯥꯏꯅ ꯍꯥꯏꯍꯧꯋꯤ꯫" ꯂꯥꯏꯖꯅ, "ꯌꯥꯏ ꯀꯩꯅꯣ, ꯃꯈꯥ ꯀꯔꯤ ꯇꯧꯅꯤ ꯍꯥꯏꯒꯦ ꯃꯥꯕꯣ?" "ꯑꯕꯦꯝꯃꯅ ꯌꯥꯝ ꯁꯥꯎꯍꯧꯕꯅꯦ ꯅꯪ꯫" "ꯀꯩꯒꯤ?" "ꯅꯣꯡꯃꯇ ꯂꯥꯛꯄꯤꯗꯦꯅ꯫" "ꯍꯣꯏ, ꯑꯩꯁꯨ ꯆꯠꯀꯦ ꯈꯟꯕꯅꯦ, ꯍꯦꯛꯇ ꯉꯝꯗꯕ꯫" MBBS ꯇꯝꯅꯤ ꯍꯥꯏꯕ꯭ꯔꯥ ꯀꯩꯅꯣ ꯍꯥꯏꯅꯍꯧꯋꯤꯅꯦ꯫" "ꯐꯩ ꯀꯩꯅꯣ ꯑꯗꯨꯁꯨ, ꯍꯌꯦꯡꯗꯤ ꯑꯝꯇ ꯆꯠꯄꯤꯔꯨ ꯇꯥꯔꯦ꯫" "ꯍꯣꯏ, ꯉꯥꯏꯍꯥꯛ ꯆꯠꯄꯤꯔꯨꯔꯣ꯫ ꯌꯨꯝꯗꯨꯁꯨ ꯁꯥꯕ ꯂꯣꯏꯒꯗꯧꯔꯦ꯫ ꯂꯣꯏꯕꯒ ꯍꯣꯡꯗꯣꯛꯂꯅꯤ ꯍꯥꯏ꯫" "ꯊꯣꯏꯕꯤꯁꯦ ꯃꯔꯥꯏꯕꯛꯇꯤ ꯌꯥꯝꯅ ꯊꯤꯕꯅꯦ꯫ ꯑꯩꯈꯣꯏꯅ ꯍꯦꯛ ꯈꯪꯂꯛꯄꯗꯒꯤ ꯑꯗꯨꯝ ꯋꯥꯗꯨꯅꯇ ꯂꯥꯛꯂꯦ꯫ ꯑꯩꯗꯤ ꯃꯥꯅ ꯃꯅꯤꯡ ꯇꯝꯅ ꯅꯣꯛꯄꯁꯦ ꯑꯃꯨꯛꯇ ꯍꯦꯛ ꯎꯔꯛꯇ꯭ꯔꯤ꯫ ꯑꯕꯦꯝꯃꯅ ꯃꯇꯤꯛ ꯆꯥꯕ ꯃꯤ ꯍꯥꯏꯗꯣ ꯑꯣꯏꯔꯛꯂꯗꯤ ꯃꯥꯁꯨ ꯈꯔꯗꯤ ꯅꯨꯡꯉꯥꯏꯖꯔꯅꯤꯀꯣ꯫" "ꯍꯣꯏ, ꯃꯔꯥꯏꯕꯛ ꯈꯔ ꯊꯤꯕ ꯍꯥꯏꯕꯗꯨꯅꯤ ꯃꯥꯁꯨ꯫ ꯑꯗꯨꯕꯨ ꯑꯩꯗꯤ ꯃꯥꯒꯤ ꯃꯔꯤꯡꯖꯦꯜ ꯃꯊꯧꯅꯥꯁꯦ ꯊꯥꯒꯠꯇꯕ ꯉꯝꯗꯦ꯫ ꯅꯨꯄꯤ ꯑꯃꯅꯤ, ꯃꯃꯥ ꯑꯃꯅꯤ ꯍꯥꯏꯕꯗ ꯑꯋꯥꯠꯄ ꯑꯃꯠꯇ ꯍꯦꯛ ꯂꯩꯇꯦ꯫" "ꯊꯥꯏꯅ ꯑꯩꯈꯣꯏꯅ ꯑꯉꯥꯡ ꯑꯣꯏꯔꯤꯉꯩꯗꯅꯦ, ꯑꯩꯈꯣꯏ ꯂꯩꯀꯥꯏꯗ ꯃꯆꯥ ꯋꯥꯔꯛꯄꯗ ꯊꯣꯏꯕꯤꯒꯤ ꯃꯇꯧ ꯇꯝꯖꯧ ꯍꯥꯏꯅꯔꯤꯅꯦ꯫" "ꯑꯩꯅ ꯏꯍꯥꯟ ꯍꯥꯟꯅ ꯃꯥ ꯎꯈꯤꯕꯗ ꯑꯩꯉꯣꯟꯗꯁꯨ ꯀꯔꯤꯅꯣꯃ ꯐꯥꯎꯈꯤꯕꯅꯦ ꯃꯥꯁꯦ꯫ ꯑꯗꯨꯕꯨ ꯃꯥꯒꯤ ꯃꯁꯛꯇꯤ ꯑꯩꯈꯣꯏ ꯁꯤꯗ, ꯍꯥꯏꯗꯤ ꯉꯥꯟꯊꯣꯏꯅ ꯄꯨꯔꯛꯂꯒ ꯎꯕꯅꯦ꯫" "ꯑꯦ, ꯀꯩ ꯍꯥꯏꯕ ꯑꯗꯨꯗꯤ? ꯑꯍꯥꯟꯕ ꯎꯕꯗꯁꯨ ꯍꯥꯏꯕ, ꯃꯁꯛ ꯎꯕꯗꯤ ꯁꯤꯗꯅꯦ ꯍꯥꯏꯕꯨ ꯀꯩꯅꯣ?" "ꯑꯩꯈꯣꯏ ꯑꯍꯨꯝ ꯊꯣꯏꯕꯤꯍꯣꯏꯗꯅꯦ ꯑꯍꯥꯟꯕ ꯆꯠꯄꯗ ꯃꯥꯒꯤ ꯃꯇꯨꯡ, ꯍꯥꯏꯗꯤ ꯃꯁꯝꯗꯨ ꯈꯛ ꯎꯈꯤꯕꯅꯦ ꯍꯥꯏꯕ꯫" "ꯌꯥꯝꯕꯨꯡꯁꯦ ꯃꯤꯠꯇꯤ ꯈꯔ ꯌꯥꯝꯂꯛꯄ ꯖꯥꯠꯅꯤꯅꯦ꯫" "ꯙꯠ, ꯕꯤꯁꯅꯨ, ꯕꯤꯁꯅꯨ, ꯑꯗꯨꯃꯥꯏꯅꯒ ꯍꯥꯏꯔꯛꯀꯅꯨꯀꯣ꯫ ꯐꯖꯕ ꯍꯥꯏꯕꯁꯦ ꯃꯤꯌꯥꯝꯒꯤꯅꯤ, ꯐꯖꯩ ꯍꯥꯏꯕꯗꯅꯤ꯫ ꯑꯗꯨꯒꯅꯦ, ꯃꯃꯥꯡꯉꯩꯗꯒꯤ ꯑꯩꯗꯤꯅꯦ ꯑꯕꯦꯝꯒ ꯀꯣꯏꯅꯔꯛꯑꯦꯀꯣ꯫" "ꯍꯣꯏ, ꯑꯗꯨ ꯑꯣꯏꯔꯁꯨ꯫" "ꯌꯥꯔꯦ, ꯑꯗꯨ ꯑꯣꯏꯔꯁꯨ ꯍꯥꯏꯔꯗꯤ꯫" ꯑꯕꯦꯝꯃꯁꯨ ꯑꯦꯛꯖꯥꯝꯒꯤ ꯔꯤꯖꯜ ꯍꯥꯏꯗꯣꯔꯛꯇꯨꯅ ꯃꯈꯥ ꯇꯝꯊꯅꯕ ꯍꯥꯏꯗꯨꯅ ꯔꯨꯁꯤꯌꯥꯗ ꯊꯥꯈ꯭ꯔꯦ꯫ ꯑꯕꯦꯝꯃꯅꯗꯤ ꯃꯃꯥ ꯃꯇꯣꯝꯇ ꯂꯩꯍꯧꯕ ꯅꯨꯡꯉꯥꯏꯇꯦ, ꯃꯅꯤꯄꯨꯔꯗ ꯇꯝꯖꯒꯦ ꯍꯥꯏꯕꯅꯤ꯫ ꯑꯗꯨꯕꯨ ꯃꯃꯥꯅ ꯌꯥꯗ꯭ꯔꯦ꯫ ꯊꯣꯏꯕꯤꯒꯤ ꯃꯪꯂꯥꯟ ꯄꯨꯝꯕꯁꯨ ꯃꯪꯐꯥꯎꯅꯔꯛꯂꯦ ꯍꯧꯖꯤꯛꯇꯤ꯫ ꯃꯥꯅ ꯄꯥꯝꯖꯈꯤꯕ ꯃꯈꯣꯏꯒꯤ ꯃꯅꯦꯝ ꯃꯀꯨꯅ ꯁꯥꯕꯤꯔꯝꯕ ꯌꯨꯝꯖꯥꯎ ꯑꯗꯨꯕꯨ ꯂꯦꯡꯗꯅ ꯃ꯭ꯌꯨꯖꯤꯌꯝ ꯑꯃ ꯑꯣꯏꯅ ꯁꯦꯝꯒꯠꯆꯕ ꯍꯥꯏꯕꯗꯨ ꯆꯞ ꯆꯥꯅ ꯄꯥꯡꯊꯣꯛꯂꯦ꯫ ꯀꯔꯤꯒꯨꯝꯕ ꯑꯍꯦꯟꯕ ꯑꯃꯠꯇ ꯊꯝꯗꯦ꯫ ꯃꯈꯣꯏꯒꯤ ꯁꯥꯒꯩꯒꯤ ꯑꯣꯏꯕ ꯑꯍꯜꯁꯤꯡꯒꯤ ꯐꯣꯇꯣ ꯃꯥꯅ ꯍꯦꯛ ꯐꯪꯕ ꯃꯈꯩ ꯉꯝꯖꯕ ꯊꯧꯅꯥ ꯄꯨꯊꯣꯛꯇꯨꯅ ꯈꯣꯝꯖꯤꯜꯂꯤ꯫ ꯃꯈꯣꯏꯅ ꯁꯤꯟꯅꯔꯝꯕ ꯄꯣꯠ ꯆꯩ ꯃꯆꯦꯠ ꯑꯃꯠꯇ ꯑꯣꯏꯔꯕꯁꯨ ꯈꯣꯝꯖꯤꯜꯂꯤ꯫ ꯍꯥꯟꯅ ꯁꯤꯖꯤꯟꯅꯔꯝꯕ ꯄꯣꯠ ꯆꯩ ꯑꯃꯠꯇ ꯃꯆꯤ ꯂꯦꯡꯗꯦ꯫ ꯇꯤꯚꯤ ꯊꯝꯐꯝꯗ ꯇꯤꯚꯤ ꯂꯩ, ꯁꯣꯐꯥ ꯊꯝꯐꯝꯗ ꯁꯣꯐꯥ ꯊꯝꯃꯤ꯫ ꯃꯅꯦꯝꯅ ꯍꯤꯞꯂꯝꯕ ꯀꯥꯡꯊꯣꯜ, ꯃꯅꯦꯝꯒꯤ ꯂꯨꯍꯣꯡꯕꯗ ꯍꯥꯞꯂꯛꯄ ꯎꯄꯨ ꯀꯥꯡꯊꯣꯜ, ꯂꯣꯏꯅ ꯃꯐꯝ ꯆꯥꯅ ꯆꯥꯅ ꯃꯃꯤꯡꯒ ꯀꯣꯟꯅꯅ ꯊꯝꯃꯤ꯫ ꯂꯥꯏꯖꯗꯨ ꯏꯊꯥ ꯊꯥꯖꯗꯅ ꯉꯁꯤꯗꯤ ꯀꯣꯏꯊꯣꯔꯛꯏ꯫ ꯂꯥꯏꯖꯅ, "ꯊꯣꯏꯕꯤ, ꯇꯥꯕ꯭ꯔꯣ?" ꯊꯣꯏꯕꯤꯅ, "ꯂꯥꯏꯖ, ꯅꯪ ꯂꯥꯛꯏꯔꯣ? ꯀꯅꯥꯒ ꯂꯥꯛꯀꯦ? ꯌꯥꯝꯕꯨꯡ ꯌꯥꯎꯔꯛꯄ꯭ꯔꯣ?" "ꯌꯥꯎꯔꯛꯇꯦꯗ꯫" "ꯑꯣꯍꯣ, ꯌꯥꯝ ꯊꯥꯖꯗꯅ ꯀꯣꯏꯔꯛꯏꯗ꯫ ꯀꯩ ꯄꯤꯖꯅꯤ ꯇꯧꯔꯤꯁꯤꯗꯤ?" "ꯌꯥꯔꯦ ꯏꯕꯦꯝꯃ, ꯆꯥꯗ꯭ꯔꯁꯨ꯫ ꯅꯪꯒꯤ ꯌꯨꯝꯖꯥꯎꯁꯦ ꯑꯃꯨꯛꯇ ꯌꯦꯡꯖꯒꯦ ꯑꯩꯁꯨ꯫" "ꯌꯦꯡꯉꯨꯅ, ꯂꯥꯛꯄꯨ ꯂꯥꯛꯇꯦ ꯍꯥꯏꯅꯤ꯫" "ꯅꯠꯇꯦꯅꯦ, ꯌꯨꯝꯁꯤꯗ ꯏꯇꯣꯝꯇ ꯂꯩ ꯈꯪꯂꯤꯕꯅꯦꯕ꯫" "ꯌꯥꯗ ꯇꯧꯔꯤꯅꯤꯕ ꯑꯩꯁꯨ꯫" "ꯍꯣꯏ, ꯍꯣꯏ, ꯈꯪꯖꯔꯦ, ꯂꯥꯛꯑꯣ꯫" ꯃꯈꯣꯏ ꯑꯅꯤ ꯄꯨꯟꯅ ꯆꯠꯃꯤꯟꯅꯗꯨꯅ ꯌꯨꯝ ꯃꯅꯨꯡꯗꯨ ꯆꯪꯗꯨꯅ ꯌꯦꯡꯂꯨꯔꯦ꯫ ꯑꯉꯛꯄꯅꯤ ꯃꯅꯨꯡ ꯑꯗꯨꯗ ꯂꯩꯔꯝꯂꯤꯕ ꯃꯑꯣꯡ ꯑꯗꯨ꯫ ꯂꯥꯏꯖ ꯃꯃꯤꯠ ꯀꯨꯞꯇꯕ ꯃꯈꯩ ꯌꯦꯡꯖꯩ꯫ ꯌꯨꯝꯒꯤ ꯐꯛꯂꯥꯡꯁꯤꯡꯗ ꯊꯦꯠꯂꯤꯕ ꯆꯥꯎꯔ ꯆꯥꯎꯔꯕ ꯐꯣꯇꯣꯁꯤꯡ, ꯂꯥꯏ ꯌꯦꯛꯄ ꯍꯩꯔꯕ ꯃꯤꯑꯣꯏꯁꯤꯡꯅ ꯌꯦꯛꯄ ꯑꯌꯦꯛꯄ ꯂꯥꯏ ꯀꯌꯥꯁꯨ ꯌꯥꯎꯔꯤ꯫ ꯃꯈꯣꯏ ꯑꯅꯤꯁꯨ ꯉꯥꯏꯍꯥꯛ ꯋꯥꯔꯤ ꯁꯥꯟꯅꯔꯒ ꯂꯥꯏꯖꯁꯨ ꯍꯟꯈ꯭ꯔꯦ꯫ ꯂꯥꯏꯖꯅ ꯁꯣꯝꯗ ꯃꯄꯨꯔꯣꯏꯕꯗ ꯇꯝꯖꯩ꯫ ꯂꯥꯏꯖꯅ, "ꯌꯥꯝꯕꯨꯡ, ꯊꯣꯏꯕꯤꯒꯤ ꯃꯑꯣꯡꯁꯦ ꯑꯉꯛꯄꯅꯤ꯫ ꯃꯥꯒꯤ ꯌꯨꯝ ꯑꯅꯤꯃꯛꯅꯦ ꯍꯥꯏꯅꯤꯡꯉꯥꯏ ꯂꯩꯇꯅ ꯐꯖꯩ꯫" ꯃꯥꯂꯦꯝꯅ, "ꯑꯩꯁꯨ ꯑꯝꯇ ꯆꯠꯀꯦ ꯇꯧꯕꯅꯦ, ꯍꯦꯛꯇ ꯐꯔꯛ ꯇꯥꯏ꯫ ꯆꯠꯄꯗꯤ ꯆꯠꯂꯤꯕꯅꯦ, ꯑꯗꯨꯕꯨ ꯑꯗꯨꯃꯛꯅ ꯃꯅꯨꯡ ꯆꯪꯗꯨꯅ ꯅꯤꯡꯊꯤꯅ ꯌꯦꯡꯗ꯭ꯔꯤ꯫ ꯐꯖꯅ ꯂꯣꯏꯕꯗꯩ꯫" "ꯌꯥꯝ ꯐꯖꯩ꯫ ꯌꯨꯝꯖꯥꯎꯒꯤ ꯍꯦꯛ ꯆꯪꯂꯛꯄꯗꯅꯦ ꯑꯗꯨꯝ ꯎꯔꯦ, ꯁꯣꯐꯥ ꯑꯁꯥꯡꯕ ꯑꯃ, ꯑꯇꯦꯟꯕ ꯑꯃ, ꯑꯗꯨꯒꯤ ꯅꯥꯀꯟꯗ ꯂꯩꯒꯤ ꯑꯣꯏꯕ ꯂꯩꯇꯦꯡ ꯀꯌꯥ, ꯇꯤꯚꯤ, ꯑꯗꯨꯒꯤ ꯑꯀꯣꯏꯕꯗꯅꯦ ꯐꯛꯂꯥꯡꯁꯤꯡꯗ ꯊꯦꯠꯂꯤꯕ ꯂꯥꯏ ꯃꯌꯥꯝ꯫ ꯃꯌꯥꯝ ꯑꯗꯨꯒꯤ ꯃꯔꯛꯇꯒꯤꯅꯦ ꯑꯩꯅ ꯈ꯭ꯋꯥꯏꯗꯒꯤ ꯉꯛꯄꯗꯤꯅꯦ, ꯃꯈꯣꯏꯅ ꯍꯥꯟꯅ ꯂꯩꯔꯝꯕ ꯀꯥꯅꯦ ꯍꯥꯏꯕꯗꯨꯅꯤ꯫ ꯃꯈꯣꯏꯅ ꯁꯤꯖꯤꯟꯅꯔꯝꯕ ꯄꯣꯠ ꯑꯃꯠꯇ ꯂꯧꯊꯣꯛꯍꯧꯗꯦ꯫ ꯎꯄꯨ ꯀꯥꯡꯊꯣꯜ, ꯐꯤꯔꯣꯜ ꯄꯨꯝꯕ ꯂꯣꯏꯅ ꯂꯩꯍꯧꯋꯤ꯫ ꯉꯥꯟꯊꯣꯏꯅ ꯁꯦꯠꯂꯝꯕꯒꯤ ꯐꯤꯔꯣꯜ ꯑꯌꯥꯝꯕ ꯒ꯭ꯂꯥꯁ ꯆꯟꯗꯨꯅ ꯊꯦꯠꯂ ꯊꯦꯠꯂꯒ ꯂꯩꯍꯧꯋꯤ꯫ ꯃꯈꯣꯏ ꯑꯅꯤꯒꯤ ꯂꯨꯍꯣꯡꯕꯒꯤ ꯐꯣꯇꯣꯁꯨꯅꯦ ꯆꯥꯎꯅ ꯊꯦꯠꯂꯦ꯫ ꯀꯨꯟꯗꯣ ꯄꯔꯦꯡꯁꯨ ꯅꯤꯡꯊꯤꯖꯅꯅꯦ ꯒ꯭ꯂꯥꯁꯅ ꯈꯥꯖꯤꯟꯗꯨꯅ ꯂꯩꯍꯧꯋꯤ꯫ ꯉꯥꯟꯊꯣꯏꯅ ꯁꯤꯖꯤꯟꯅꯔꯝꯕ ꯘꯔꯤ ꯃꯈꯜ ꯃꯈꯜ, ꯈꯣꯡꯎꯞꯅꯆꯤꯡꯕꯁꯨ ꯂꯣꯏꯅ ꯂꯩꯍꯧꯋꯤ꯫ ꯏꯆꯦꯒꯤ ꯀꯥꯗꯁꯨ ꯆꯪꯂꯛꯑꯦ꯫ ꯑꯃꯠꯇ ꯃꯄꯣꯞ ꯀꯥꯏꯗꯅ ꯂꯩꯍꯧꯋꯦ꯫ ꯏꯁꯥꯗꯅꯦ ꯇꯨ ꯆꯨꯡꯈꯤꯕ ꯈꯪꯍꯧꯗꯦ ꯃꯗꯨ ꯎꯕꯗ꯫ ꯂꯥꯏꯖꯅ ꯏꯆꯦ ꯍꯥꯏꯔꯤꯕꯁꯤ ꯁꯅꯥꯊꯣꯏꯕꯨꯅꯤ꯫ ꯏꯆꯦꯒꯤ ꯑꯉꯥꯡ ꯑꯣꯏꯔꯤꯉꯩꯒꯤ ꯐꯤꯔꯣꯜ ꯆꯍꯤ ꯆꯍꯤꯒꯤ ꯃꯇꯨꯡ ꯏꯟꯅꯅꯦ ꯅꯤꯡꯊꯤꯅ ꯊꯦꯠꯇꯨꯅ ꯂꯩꯍꯧꯋꯤ꯫ ꯏꯆꯦꯒꯤ ꯐꯣꯇꯣ ꯀꯌꯥ ꯑꯃꯁꯨ ꯊꯦꯠꯍꯧꯋꯦ, ꯄꯤꯛꯂꯤꯉꯩꯗꯒꯤ ꯍꯧꯔꯒ ꯃꯥꯒꯤ ꯑꯔꯣꯏꯕ ꯃꯇꯝ ꯐꯥꯎꯕꯒꯤ꯫ ꯑꯗꯨꯗ ꯐꯖꯕ ꯑꯊꯤꯕ ꯂꯣꯏꯅ ꯁꯨꯅ ꯂꯩꯍꯧꯋꯦ꯫ ꯃꯥꯅ ꯄꯥꯏꯔꯝꯕ ꯃꯣꯕꯥꯏꯜ, ꯃꯥꯅ ꯏꯔꯝꯕ ꯄꯦꯟ, ꯄꯦꯟꯁꯤꯜ ꯑꯃꯠꯇ ꯋꯥꯠꯇꯅ ꯂꯩꯍꯧꯋꯦ꯫ ꯃꯈꯣꯏꯅ ꯑꯃꯠꯇ ꯁꯤꯖꯤꯟꯅꯍꯧꯗꯦ꯫ ꯑꯗꯨꯒ ꯌꯥꯝꯕꯣ, ꯅꯣꯡꯃ ꯌꯥꯝꯕꯨꯡꯅ ꯋꯥꯔꯤ ꯂꯤꯈꯤꯕꯗꯣ, ꯌꯥꯝꯕꯨꯡꯅ ꯏꯆꯦꯕꯨ ꯀꯞꯄ ꯊꯦꯝꯕꯤ ꯍꯥꯏꯕ ꯃꯥꯒꯤ ꯁ꯭ꯇꯗꯤ ꯇꯦꯕꯜꯗꯣ ꯍꯧꯖꯤꯛꯁꯨ ꯂꯩꯍꯧꯋꯦ꯫ ꯃꯗꯨ ꯎꯕꯗ ꯑꯩ ꯃꯤꯠꯇ ꯂꯣꯏꯅ ꯎꯔꯛꯑꯦ ꯌꯥꯝꯕꯨꯡꯅ ꯂꯤꯈꯤꯕ ꯋꯥꯔꯤꯁꯤꯡꯗꯣ꯫ ꯃꯥꯂꯦꯝ ꯇꯨꯃꯤꯟꯅ ꯂꯩ, ꯀꯩꯁꯨ ꯈꯨꯝꯂꯛꯇꯦ꯫ ꯇꯁꯦꯡꯕꯗꯤ ꯃꯥꯂꯦꯝꯅ ꯃꯗꯨ ꯌꯦꯡꯂꯨꯔꯒ ꯃꯥꯅ ꯃꯥꯒꯤ ꯄ꯭ꯔꯤꯟꯁꯦꯁꯄꯨ ꯅꯤꯡꯁꯤꯡꯂꯛꯀꯅꯤ ꯍꯥꯏꯕꯒꯤ ꯅꯨꯡꯉꯥꯏꯇꯕꯅ ꯆꯠꯇꯕꯅꯤ꯫ ꯅꯤꯡꯁꯤꯡꯕ ꯄꯥꯝꯗ꯭ꯔꯦ ꯍꯥꯏꯕꯁꯨ ꯅꯠꯇꯦ, ꯅꯣꯡꯃꯇ ꯃꯥꯕꯨ ꯀꯥꯎꯕ ꯅꯠꯇꯦ꯫ ꯑꯗꯨꯕꯨ ꯃꯈꯣꯏꯒꯤ ꯍꯧꯈ꯭ꯔꯕ ꯋꯥꯔꯤ, ꯄꯨꯟꯁꯤ ꯑꯗꯨ ꯍꯧꯖꯤꯛ ꯐꯥꯎꯕ ꯊꯥꯖꯗ꯭ꯔꯤ꯫ ꯀꯔꯤꯒꯨꯝꯕ ꯃꯇꯝꯗ ꯃꯥꯒꯤ ꯑꯕꯦꯝꯅ ꯍꯜꯂꯛꯈꯤꯗꯕꯣꯏ ꯅꯤꯡꯖꯔꯤꯕꯅꯤ ꯃꯥꯒꯤ ꯊꯃꯣꯏꯗ꯫ ꯂꯥꯏꯖꯕꯨꯁꯨ ꯂꯨꯅ ꯇꯧꯕꯤ, ꯅꯣꯡꯃꯇ ꯑꯀꯟꯕ ꯈꯣꯟ ꯁꯤꯖꯤꯟꯅꯗꯦ꯫ ꯑꯗꯨꯒ ꯃꯥꯅ ꯃꯥꯒꯤ ꯑꯕꯦꯝꯕꯨꯁꯨ ꯀꯥꯎꯕ ꯉꯝꯖꯗꯦ꯫ ꯑꯁꯤꯃꯛ ꯂꯥꯏꯖꯅꯁꯨ ꯈꯪꯖꯩ꯫ ꯃꯥꯅꯁꯨ ꯃꯄꯨꯔꯣꯏꯕꯒꯤ ꯌꯥꯀꯥ ꯌꯦꯡꯗꯨꯅ ꯃꯇꯝ ꯄꯨꯝꯕꯗ ꯃꯈꯣꯡ ꯊꯥꯡꯖꯩ꯫ ꯂꯥꯏꯖꯅ ꯍꯟꯈ꯭ꯔꯕ ꯃꯇꯨꯡꯗ ꯊꯣꯏꯕꯤ ꯃꯥꯒꯤ ꯀꯥ ꯑꯣꯏꯔꯝꯕ, ꯃꯥꯒꯤ ꯑꯃꯗꯤ ꯉꯥꯟꯊꯣꯏꯒꯤ ꯀꯥꯎꯕ ꯉꯝꯂꯔꯣꯏꯗꯕ ꯋꯥꯔꯤ ꯀꯌꯥꯅ ꯅꯤꯟꯗꯨꯅꯇ ꯂꯩꯔꯒꯗꯕ ꯃꯐꯝ ꯑꯗꯨꯗ ꯇꯨꯃꯤꯟꯅ ꯐꯝꯗꯨꯅ ꯑꯗꯨꯝ ꯂꯩꯔꯝꯃꯤ꯫ ꯅꯤꯡꯁꯤꯡꯂꯛꯈꯤ ꯑꯗꯨꯉꯩ ꯃꯥꯅ ꯌꯨꯝ ꯑꯁꯤꯗ ꯈꯣꯡ ꯊꯥꯡꯖꯤꯜꯂꯛꯈꯤꯕ ꯅꯨꯃꯤꯠ, ꯃꯅꯦꯝꯅ ꯍꯥꯏꯈꯤꯕ, ꯃꯆꯜꯅ ꯍꯔꯥꯎꯈꯤꯕ ꯑꯃꯗꯤ ꯉꯥꯟꯊꯣꯏꯅ ꯃꯉꯣꯟꯗ "ꯅꯁꯥꯅ ꯌꯥꯔꯕ꯭ꯔꯥ?" ꯍꯪꯂꯛꯄꯗ ꯃꯥꯅ ꯈꯨꯝꯈꯤꯕ ꯄꯨꯝꯅꯃꯛ ꯅꯧꯍꯧꯅꯅ ꯅꯤꯡꯁꯤꯡꯂꯛꯏ꯫ ꯊꯣꯏꯕꯤꯅ, "ꯇꯥꯃꯣ, ꯑꯩꯈꯣꯏ ꯑꯅꯤꯒꯤ ꯏꯆꯥꯁꯦ ꯍꯧꯖꯤꯛꯇꯤ ꯆꯥꯎꯔꯦ꯫ ꯀꯔꯤꯒꯨꯝꯕ ꯉꯁꯤ ꯇꯥꯃꯣꯅ ꯂꯩꯔꯝꯂꯕꯗꯤ ꯁꯣꯏꯗꯅ ꯎꯔꯝꯒꯗꯕꯅꯤꯀꯣ ꯑꯕꯦꯝꯃꯒꯤ ꯁꯛꯇꯝꯁꯦ꯫ ꯇꯥꯃꯣꯅ ꯏꯅꯥꯛꯇ ꯂꯩꯇ꯭ꯔꯕꯁꯨ ꯇꯥꯃꯣꯒꯤ ꯋꯥꯍꯩꯁꯤꯡꯅ ꯑꯩꯕꯨ ꯍꯤꯡꯍꯟꯕꯤꯕꯅꯦ꯫ ꯇꯥꯃꯣꯕꯨ ꯑꯩꯒꯤ ꯏꯄꯨꯔꯣꯏꯕ ꯑꯣꯏꯅ ꯐꯪꯖꯕꯁꯦ ꯑꯩꯒꯤ ꯈ꯭ꯋꯥꯏꯗꯒꯤ ꯂꯥꯏꯕꯛ ꯐꯕꯅꯦ꯫ ꯑꯩꯗꯤ ꯂꯥꯏꯕꯛ ꯊꯤꯕꯤ ꯅꯠꯇꯤꯌꯦ, ꯂꯥꯏꯕꯛ ꯐꯕꯤꯅꯦ꯫" ꯉꯥꯟꯊꯣꯏꯅ, "ꯊꯣꯏ꯫" ꯊꯣꯏꯕꯤꯅ, "ꯇꯥꯏꯌꯦ ꯇꯥꯃꯣ꯫" "ꯅꯪꯕꯨ ꯌꯥꯝ ꯋꯥꯔꯕꯅꯦ?" "ꯋꯥꯗꯦ ꯇꯥꯃꯣ꯫" "ꯑꯗꯨꯅꯤꯗꯅ, ꯋꯥꯕ ꯌꯥꯗꯦ꯫ ꯑꯩꯒꯤ ꯍꯛꯆꯥꯡꯅ ꯅꯅꯥꯛꯇ ꯂꯩꯇ꯭ꯔꯕꯁꯨ ꯊꯋꯥꯏꯗꯤ ꯃꯐꯝ ꯀꯩꯗꯁꯨ ꯆꯠꯇꯦ꯫ ꯑꯈꯥꯡ ꯀꯟꯕꯤ ꯑꯣꯏꯌꯨ꯫ ꯏꯆꯥꯕꯨ ꯃꯇꯤꯛ ꯆꯥꯕ ꯃꯤ ꯑꯃ ꯑꯣꯏꯗ꯭ꯔꯤ ꯐꯥꯎꯕ ꯃꯈꯨꯠ ꯄꯥꯏꯗꯨꯅ ꯂꯝꯖꯤꯡꯒꯗꯕꯅꯤꯀꯣ꯫" "ꯍꯣꯏ ꯇꯥꯃꯣ꯫" ꯃꯁꯥꯗꯨ ꯒ꯭ꯌꯥꯟ ꯈꯪꯂꯥꯛ ꯂꯥꯛꯏ꯫ ꯃꯥꯅ ꯍꯧꯖꯤꯛ ꯋꯥꯔꯤ ꯁꯥꯔꯤꯕꯗꯨ ꯋꯥꯈꯜꯅꯤꯀꯣ ꯍꯥꯏꯅ꯫ ꯃꯥꯅꯤ, ꯋꯥꯈꯜꯅꯤ꯫ ꯑꯁꯤꯕꯒ ꯑꯍꯤꯡꯕꯒ ꯀꯔꯝꯅꯕꯨꯗꯤ ꯋꯥꯔꯤ ꯁꯥꯒꯅꯤ? ꯑꯗꯨꯕꯨ ꯇꯁꯦꯡꯅ ꯉꯥꯟꯊꯣꯏꯒꯤ ꯍꯛꯆꯥꯡꯅ ꯇꯥꯏꯕꯪꯗꯒꯤ ꯃꯥꯡꯈ꯭ꯔꯕꯁꯨ ꯊꯋꯥꯏꯗꯤ ꯀꯩꯗꯁꯨ ꯆꯠꯇꯦ꯫ ꯃꯥꯒꯤ ꯂꯣꯏꯅꯕꯤꯅ ꯃꯈꯣꯏꯒꯤꯗꯃꯛ ꯇꯧꯔꯛꯄ ꯈꯨꯗꯤꯡ ꯏꯄꯦꯟꯗ ꯄꯦꯟꯖꯩ, ꯄꯥꯝꯗꯕ ꯑꯃꯠꯇ ꯍꯦꯛ ꯌꯥꯎꯗꯦ꯫ ꯊꯣꯏꯕꯤ ꯍꯧꯖꯤꯛ ꯉꯥꯏꯍꯥꯛ ꯃꯥꯅ ꯈꯜꯂꯨꯔꯤꯕ ꯋꯥꯈꯜꯗꯨꯅ ꯑꯣꯏꯔ ꯃꯥꯜꯂꯦ꯫ ꯃꯃꯤꯠꯇꯒꯤ ꯃꯄꯤ ꯈꯔ ꯆꯦꯟꯊꯗꯨꯅ ꯂꯩꯔꯝꯃꯤ꯫ ꯇꯥꯔꯛꯂꯤꯕ ꯃꯄꯤ ꯑꯗꯨ ꯇꯩꯊꯣꯛꯆꯩ, ꯑꯗꯨꯒ ꯃꯇꯣꯝꯇ ꯁꯣꯟꯖꯩ꯫ "ꯑꯩ ꯀꯞꯄ ꯌꯥꯗꯦ꯫ ꯀꯞꯄꯅ ꯑꯩꯒꯤ ꯑꯋꯥꯕ ꯀꯣꯛꯀꯗꯕ ꯅꯠꯇꯦ꯫ ꯑꯗꯨꯅ ꯑꯩ ꯀꯞꯄ ꯌꯥꯗꯦ꯫ ꯉꯁꯤ ꯑꯩꯅ ꯇꯩꯊꯣꯛꯂꯤꯕ ꯑꯩꯒꯤ ꯄꯤ ꯑꯁꯤꯅ ꯑꯋꯥꯕꯒꯤ ꯄꯤ ꯇꯥꯍꯟꯕ ꯑꯔꯣꯏꯕꯅꯦ꯫ ꯑꯃꯨꯛ ꯍꯟꯅ ꯑꯩ ꯀꯞꯄꯣꯏ꯫ ꯍꯤꯡꯗꯕ ꯌꯥꯗꯦ ꯏꯆꯥꯒꯤꯗꯃꯛ꯫" ꯉꯥꯟꯊꯣꯏꯅ, "ꯑꯗꯨꯅꯤꯗꯅ꯫" ꯃꯇꯥꯡ ꯑꯁꯤꯗ ꯊꯋꯥꯏꯒꯤ ꯃꯕꯦꯝꯃ ꯍꯥꯏꯔꯤꯕ ꯋꯥꯔꯤ ꯑꯁꯤ ꯂꯣꯏꯁꯤꯟꯖꯔꯦ꯫ ꯍꯧꯕꯗꯒꯤ ꯂꯣꯏꯕ ꯐꯥꯎꯕ ꯇꯥꯕꯤꯔꯤꯕ ꯃꯌꯥꯝꯕꯨ ꯊꯥꯒꯠꯄ ꯐꯣꯡꯗꯣꯛꯆꯔꯤ꯫ ꯃꯊꯪ ꯑꯅꯧꯕ ꯋꯥꯔꯤ ꯑꯃ ꯑꯃꯨꯛ ꯄꯨꯗꯨꯅ ꯂꯥꯛꯆꯒꯦ꯫ ꯉꯥꯏꯕꯤꯔꯝꯃꯨ꯫